ꯆꯨꯝꯃꯦ, ꯏꯃꯥꯅ ꯇꯥꯔꯤꯕ ꯄꯥꯎꯗꯣ ꯃꯌꯣꯜꯒꯤ ꯄꯥꯎꯁꯤꯅꯦ ꯏꯃꯥꯗ ꯅꯆꯥꯅ ꯍꯥꯏꯒꯦ ꯇꯧꯔꯝꯕꯗꯨꯁꯨ꯫ ꯍꯔꯥꯎꯖꯔꯝꯃꯅꯤ ꯏꯅꯥꯎ ꯁꯈꯤꯁꯨ꯫ ꯃꯆꯥ ꯄꯣꯛꯆꯕꯒꯤ ꯃꯍꯩ ꯌꯥꯜꯂꯦ꯫ ꯃꯆꯥꯅꯨꯄꯥꯗꯨꯁꯨ ꯒ꯭ꯌꯥꯟ ꯇꯥꯏ, ꯅꯤꯁꯥ ꯅꯨꯡꯁꯥ ꯆꯥꯕꯁꯨ ꯅꯠꯇꯦ꯫ ꯗꯥ ꯃꯌꯣꯜꯁꯦ ꯌꯥꯝ ꯐꯕꯅꯤ꯫ ꯃꯁꯤ ꯑꯉꯥꯡꯁꯤꯗꯤꯕ꯫ ꯏꯃꯥꯅ ꯈꯪꯉꯗꯤꯅꯦ ꯅꯪ꯫ ꯀꯩꯗꯧꯔꯦ? ꯅꯪꯅ ꯑꯃꯨꯛ ꯃꯨꯔꯨꯝ ꯃꯨꯔꯨꯝ ꯁꯣꯜꯂꯤꯗꯨꯅ? ꯀꯩꯁꯨ ꯅꯠꯇꯤꯌꯦ ꯏꯃꯥ, ꯑꯦꯟꯁꯥꯡ ꯊꯣꯡꯅꯕ ꯇꯧꯔꯒꯦ꯫ ꯏꯃꯥꯁꯨ ꯋꯥꯔꯝꯂꯅꯤ, ꯐꯤ ꯍꯣꯡꯗꯣꯛꯄꯤꯔꯨꯔꯣ꯫ ꯑꯗꯣ ꯕꯕꯥꯗꯤ ꯀꯗꯣꯝꯗ ꯂꯩꯍꯧꯔꯒꯦ? ꯑꯌꯨꯛꯀꯤ ꯆꯥ ꯊꯛꯅꯕ ꯁꯪꯒꯣꯝꯒ ꯑꯆꯥꯄꯣꯠꯀ ꯂꯩꯍꯧꯕꯅꯤ꯫ ꯃꯄꯥꯁꯨ ꯆꯪꯂꯛꯂꯦ꯫ ꯆꯥꯛ ꯏꯁꯤꯡ ꯂꯣꯏꯗꯨꯅ ꯆꯥꯃꯤꯟꯅꯗꯨꯅ ꯃꯈꯣꯏ ꯄꯣꯊꯥꯈ꯭ꯔꯦ꯫ ꯑꯌꯨꯛꯀꯤ ꯄꯨꯡ 10 ꯇꯥꯔꯦ꯫ ꯄꯨꯡꯗꯤ ꯇꯥꯔꯦ, ꯍꯧꯖꯤꯛꯐꯥꯎ ꯂꯥꯛꯇ꯭ꯔꯤꯁꯤꯕꯨ ꯊꯣꯛꯂꯛꯄꯒ ꯌꯥꯗ꯭ꯔꯖꯥꯠꯂꯣ? ꯂꯥꯏꯖꯗꯣ ꯇꯐꯤꯡ ꯇꯐꯤꯡ ꯊꯣꯛꯂꯛꯏ꯫ ꯗꯥ ꯃꯌꯣꯜ, ꯁꯥꯎꯅꯨꯀꯣ, ꯑꯩꯗꯣ ꯑꯩꯈꯣꯏ ꯆꯦꯅ ꯆꯥꯛ ꯈꯔ ꯆꯥꯈ꯭ꯔꯣꯅ ꯊꯕꯛꯀ ꯆꯦꯅ ꯂꯣꯏ ꯂꯣꯏꯁꯤꯜꯍꯧꯔꯕꯅꯦ꯫ ꯐꯔꯦ ꯐꯔꯦ, ꯑꯣꯇꯣ ꯈꯔ ꯍꯥꯡꯕ ꯑꯃ ꯂꯥꯛꯑꯦ, ꯑꯁꯤꯗ ꯇꯣꯡꯂꯁꯦ꯫ ꯑꯁꯨꯝꯅ ꯑꯅꯤꯗꯣ ꯕꯖꯥꯔ ꯌꯧꯔꯦ꯫ ꯐꯤꯔꯣꯜ, ꯈꯣꯡꯎꯞ, ꯄꯣꯠ ꯆꯩ ꯂꯩꯕ ꯂꯣꯏꯔꯕ ꯃꯇꯨꯡ ꯍꯜꯂꯛꯂꯒ ꯃꯈꯣꯡꯅ ꯆꯪꯃꯤꯟꯅꯔꯛꯂꯝꯃꯤ꯫ ꯑꯗꯣ ꯍꯌꯦꯡꯒꯤ ꯑꯣꯐꯤꯁꯇꯤ ꯀꯩꯗ ꯆꯠꯀꯅꯤ? ꯂꯥꯞꯁꯨ ꯂꯥꯞꯄꯤ, ꯏꯝꯐꯥꯜꯗꯅꯤ ꯆꯠꯇꯣꯏꯗꯣ, ꯑꯣꯇꯣꯗ ꯆꯠꯇꯣꯏꯔꯣ? ꯑꯉꯥꯎꯕꯤ, ꯒꯣꯔꯃꯦꯟꯒꯤꯅꯤꯅꯦ꯫ ꯑꯗꯨꯅ ꯒꯣꯔꯃꯦꯟꯅ ꯑꯩꯒꯤ ꯒꯥꯔꯤ ꯑꯃꯁꯨ ꯄꯤꯔꯛꯀꯅꯤ, ꯑꯗꯨꯗ ꯆꯠꯇꯣꯏꯅꯦ꯫ ꯑꯣ, ꯐꯔꯦ ꯐꯔꯦ꯫ ꯑꯗꯨꯗꯤ ꯑꯗꯣ ꯗꯥ ꯃꯌꯣꯜ, ꯊꯕꯛꯇꯣ ꯆꯨꯝꯅ ꯑꯗꯨꯝ ꯇꯧꯀꯣ꯫ ꯀꯩꯅꯣ, ꯊꯕꯛꯄꯨ ꯆꯨꯝꯅ ꯇꯧꯗ꯭ꯔꯗꯤ? ꯅꯠꯇꯦꯗ, ꯊꯕꯛ ꯃꯐꯝꯗꯨꯗ ꯅꯨꯄꯤ ꯃꯌꯥꯝ ꯑꯃꯁꯨ ꯂꯩꯔꯝꯅꯤ, ꯇꯞꯇꯥꯏ ꯀꯦꯁꯤꯜꯂꯒ, ꯗ꯭ꯔꯦꯁꯀꯁꯦ ꯑꯅꯥꯟꯕ ꯁꯦꯠꯂꯒ꯫ ꯑꯗꯨ ꯀꯩꯗꯧꯔꯒꯦ, ꯃꯤ ꯀꯦꯖꯕꯕꯨ? ꯍꯣ, ꯑꯩꯗꯤ ꯄꯥꯈꯠꯂꯦ ꯃꯌꯥꯝꯗꯨꯗꯒꯤ꯫ ꯗꯥ ꯃꯌꯣꯜꯅ ꯉꯥꯎꯁꯤꯜꯂꯛꯑꯣ, ꯗꯥ ꯃꯌꯣꯜꯁꯨ ꯅꯨꯄꯤꯗꯨꯗ ꯉꯥꯎꯁꯤꯜꯂꯣ, ꯑꯗꯨꯗꯒꯤꯗꯤ ꯑꯗꯨꯝ꯫ ꯑꯗꯨꯝ ꯀꯩꯗꯧꯔꯕ? ꯅꯨꯄꯤꯗꯣ ꯃꯁꯝꯗꯣ ꯐꯣꯏꯗꯠꯇꯣꯏꯕ꯫ ꯅꯨꯄꯤꯗꯨꯗ ꯅꯠꯇꯦ, ꯗꯥꯁꯨ ꯐꯣꯏꯗꯠꯇꯣꯏꯅꯤ ꯅꯁꯝꯗꯣ꯫ ꯇꯧꯗ ꯇꯧꯗꯧ ꯃꯥꯜꯂꯤꯍꯦ ꯅꯪꯁꯦ꯫ ꯐꯔꯦꯁꯦ, ꯌꯨꯝꯁꯨ ꯌꯧꯁꯜꯂꯛꯂꯦ꯫ ꯑꯗꯣ ꯆꯪꯈ꯭ꯔꯣꯀꯣ꯫ ꯑꯗꯣ thank you, ꯅꯪꯅ ꯇꯧꯕꯤꯔꯤ ꯃꯌꯥꯝꯁꯤꯒꯤ꯫ Thank ꯌꯨꯗꯣ ꯍꯥꯏꯔꯛꯀꯅꯨ ꯍꯥꯏꯕ꯫ ꯍꯣꯏ ꯍꯣꯏ, ꯐꯔꯦ ꯐꯔꯦ꯫ ꯑꯩ ꯍꯥꯏꯖꯔꯔꯣꯏꯀꯣ ꯑꯃꯨꯛ ꯍꯟꯅ꯫" ꯑꯁꯨꯝꯅ ꯑꯅꯤꯗꯣ ꯃꯌꯨꯝ ꯆꯪꯈ꯭ꯔꯦ꯫ ꯃꯇꯝꯅ ꯑꯁꯨꯝ ꯍꯧꯈꯤꯕꯅ ꯌꯧꯔꯛꯂꯦ ꯇꯥꯡ 1꯫ ꯉꯁꯤ ꯇꯥꯡ 1 ꯑꯣꯐꯤꯁ ꯀꯥꯕ ꯅꯨꯃꯤꯠꯅꯤ, ꯐꯣꯟꯒ ꯑꯃꯠꯇ ꯇꯧꯔꯛꯇꯤꯌꯦ꯫ ꯆꯠꯈ꯭ꯔꯖꯥꯠꯂꯣ? ꯄꯨꯡꯕꯨ ꯀꯌꯥ ꯇꯥꯔꯒꯦꯅꯦ? 10 ꯇꯥꯗ꯭ꯔꯤꯗ꯫ ꯍꯦꯜꯂꯣ, ꯗꯥ, ꯆꯠꯂꯕꯣ? ꯆꯠꯀꯦꯅ ꯊꯣꯛꯂꯛꯑꯦ꯫ ꯒꯥꯔꯤ ꯇꯣꯡꯂꯦ ꯑꯩ꯫ ꯚꯤꯗꯤꯑꯣ ꯀꯣꯜ ꯇꯧꯔꯛꯀꯦ꯫ ꯅꯪꯅ ꯂꯩꯕꯤꯕ ꯗ꯭ꯔꯦꯁꯁꯦ ꯄꯛꯄ꯭ꯔꯥ ꯌꯦꯡꯉꯣ꯫ ꯍꯣꯏ꯫ ꯇꯨ, ꯌꯦꯡꯉꯨꯅꯦ꯫ ꯀꯝꯗꯧꯒꯦ? ꯄꯛꯇ꯭ꯔꯕꯣ? ꯀꯩꯗꯧꯔꯒꯦ? ꯇꯨꯃꯤꯟ ꯂꯩꯔꯤꯗꯨꯕꯣ? ꯑꯌꯥ, ꯑꯄꯤꯒ ꯇꯥꯏꯌꯦ꯫ ꯀꯩꯗꯧꯔꯒꯦ ꯅꯪꯕꯣ? ꯍꯔꯥꯎꯕꯒꯤ ꯄꯤꯅꯤꯗ꯫ ꯑꯗꯣ ꯌꯥꯝ ꯄꯛꯆꯩꯌꯦ, ꯗꯥꯅ ꯗ꯭ꯔꯦꯁ ꯁꯦꯠꯂꯒ ꯒꯥꯔꯤꯒ ꯇꯣꯡꯕꯗꯣ꯫ ꯐꯔꯦ ꯐꯔꯦ, ꯑꯗꯨꯗꯤ ꯑꯩ ꯊꯝꯃꯒꯦꯀꯣ꯫ ꯍꯣꯔꯦꯟ ꯌꯧꯔꯒ ꯍꯥꯏꯔꯛꯂꯒꯦ꯫ ꯍꯣꯏ ꯗꯥ, ꯒꯥꯔꯤꯗꯣ ꯇꯞꯅ ꯊꯧꯀꯣ꯫ ꯂꯥꯏꯖ ꯗꯨꯀꯥꯟꯗ ꯊꯣꯛꯂꯛꯏ꯫ ꯑꯗꯨꯗ ꯃꯌꯣꯜꯒꯤ ꯃꯅꯥꯎꯅꯨꯄꯥ ꯉꯥꯟꯕꯒ ꯊꯦꯡꯅꯔꯝꯃꯤ꯫ ꯏꯇꯩꯃ! ꯑꯦ, ꯈꯨꯝꯗꯦꯅꯦ꯫ ꯑꯣ, ꯑꯩꯈꯣꯏ ꯏꯇꯩꯃ! ꯑꯩꯉꯣꯟꯗꯔꯣ ꯅꯪꯅ ꯀꯧꯔꯤꯗꯣ? ꯅꯠꯇ꯭ꯔꯗꯤ ꯀꯅꯥꯗ ꯀꯧꯗꯣꯔꯤꯒꯦ? ꯃꯤ ꯇꯥꯔꯗꯤ ꯑꯉꯥꯡ ꯅꯪ꯫ ꯑꯣ, ꯇꯥꯅꯤꯡ ꯇꯥꯖꯁꯅꯨ, ꯃꯤ ꯑꯩꯈꯣꯏ ꯗꯥꯒꯤ ꯑꯣꯏꯗꯧ ꯂꯩꯔꯁꯤꯕꯨ꯫ ꯑꯗꯣ ꯑꯣꯏꯗꯤ ꯑꯣꯏꯗ꯭ꯔꯤꯗꯅ꯫ ꯀꯅꯥꯅ ꯈꯪꯅꯤ, ꯅꯣꯏꯗꯥꯁꯨ ꯊꯕꯛ ꯇꯧꯔꯕꯅꯤꯅ ꯑꯣꯐꯤꯁꯀꯤ ꯅꯨꯄꯤ ꯃꯁꯛ ꯐꯖꯕꯤ ꯃꯌꯥꯝꯗꯣ ꯎꯕꯗ ꯑꯩꯈꯣꯏꯒꯁꯦ ꯀꯥꯎꯈꯤꯕ꯭ꯔꯥꯁꯨ ꯈꯪꯗꯦꯗ꯫ ꯏꯁ, ꯃꯤ ꯁꯤꯕ ꯌꯥꯕ ꯋꯥ ꯉꯥꯡꯅꯨꯀꯣ ꯏꯇꯩꯃ, ꯑꯩꯈꯣꯏ ꯗꯥ ꯈꯪꯉꯗꯤꯕ꯫ ꯀꯩꯗꯧꯗꯣꯏꯕ ꯅꯣꯏꯗꯥ ꯈꯪꯉꯒ? ꯈꯪꯗꯦ ꯑꯩꯁꯨ꯫ ꯏꯇꯩꯃꯅ ꯍꯥꯏꯕ ꯋꯥꯁꯦ ꯗꯥꯗ ꯇꯝꯂꯗꯤ ꯍꯣꯔꯦꯟ ꯑꯣꯐꯤꯁ ꯍꯜꯂꯛꯄꯗ ꯏꯇꯩꯃꯁꯨ ꯑꯩꯈꯣꯏꯗ ꯄꯨꯁꯤꯜꯂꯛꯄ ꯌꯥꯏ꯫ ꯍꯦ, ꯑꯉꯥꯡ ꯅꯪ ꯋꯥꯊꯤ ꯇꯧꯅꯨꯀꯣ꯫ ꯗꯥ ꯃꯌꯣꯜꯗ ꯍꯦꯛ ꯇꯝꯃꯝꯕꯗ ꯅꯪ ꯁꯤꯔꯦ ꯈꯪꯉꯨ꯫ ꯑꯣ, ꯍꯥꯏꯖꯔꯣꯏꯌꯦ, ꯐꯥꯒꯤ ꯇꯧꯕꯅꯦ꯫ ꯑꯗꯣ ꯏꯇꯩꯃꯗꯤ ꯀꯩ ꯂꯩꯔꯝꯃꯤꯅꯣ? ꯄꯣꯠ ꯑꯃ ꯂꯩꯔꯝꯕꯅꯦ꯫ ꯑꯗꯣ ꯅꯪꯒꯤ ꯏꯇꯩꯃꯗꯣ ꯃꯌꯥꯝ ꯃꯥꯡꯗ ꯀꯧꯔꯛꯀꯅꯨꯀꯣ꯫ ꯑꯩꯈꯣꯏ ꯏꯇꯩꯃꯁꯤꯗꯤꯕ꯫ ꯁꯣꯔꯤ, ꯁꯣꯔꯤ꯫ ꯆꯦ, ꯑꯩ ꯀꯧꯖꯔꯔꯣꯏ ꯀꯣ, ꯌꯥꯔꯕꯣ? ꯐꯔꯦ, ꯐꯔꯦ꯫ ꯑꯗꯨꯗꯤ ꯆꯦꯁꯨ ꯆꯠꯂꯒꯦꯀꯣ꯫ ꯑꯗꯣ ꯅꯣꯏ ꯗꯥꯗ ꯍꯥꯏꯔꯨꯅꯨꯀꯣ꯫ ꯂꯥꯏꯖꯅ ꯌꯨꯝ ꯆꯪꯂꯛꯄꯒ ꯐꯣꯟ ꯑꯃ ꯂꯥꯛꯂꯝꯃꯤ꯫ ꯍꯜꯂꯣ, ꯗꯥ꯫ ꯑꯩ ꯌꯧꯔꯦ꯫ ꯐꯔꯦ ꯐꯔꯦ꯫ ꯑꯗꯣ ꯀꯝꯗꯧꯒꯦ ꯑꯣꯐꯤꯁ ꯑꯍꯥꯟꯕ ꯀꯥꯕꯁꯤꯕꯣ? ꯑꯩ ꯍꯣꯔꯦꯟ ꯍꯜꯂꯛꯑꯒ ꯍꯥꯏꯔꯒꯦ꯫ ꯍꯧꯖꯤꯛꯇꯤ ꯊꯕꯛ ꯈꯔ ꯇꯧꯈꯤꯒꯦ꯫ ꯑꯩ ꯊꯝꯃꯒꯦꯀꯣ꯫ ꯍꯣꯏ ꯍꯣꯏ꯫ ꯍꯧꯖꯤꯛꯇꯒꯤ ꯊꯕꯛ ꯆꯤꯟꯕ ꯍꯧꯈ꯭ꯔꯦ꯫ ꯈꯪꯗ꯭ꯔꯦꯗ, ꯑꯩꯈꯣꯏꯒꯁꯦ ꯈꯔ ꯂꯩꯔꯒ ꯑꯩꯒꯁꯦ ꯂꯣꯏ ꯀꯥꯎꯕꯤꯈꯤꯕ꯭ꯔꯥꯁꯨ꯫ ꯁꯣꯝꯗꯅ ꯃꯌꯣꯜꯒꯤ ꯃꯄꯥꯅ, "ꯍꯣ ꯃꯃꯥ, ꯇꯥꯔꯤꯕꯣ ꯅꯪꯕꯣ? ꯅꯆꯥꯅꯨꯄꯥ ꯍꯜꯂꯛꯂꯅꯤꯅꯦ꯫ ꯆꯥꯛꯀꯗꯣ ꯉꯟꯇꯥꯅ ꯊꯣꯡꯉꯨꯀꯣ꯫ ꯅꯆꯥꯅꯨꯄꯥꯗꯣ ꯍꯜꯂꯛꯄꯗ ꯋꯥꯔꯅꯤ꯫ ꯑꯦꯟꯁꯥꯡꯒꯗꯣ ꯑꯍꯥꯎꯕ ꯊꯣꯡꯉꯨꯀꯣ꯫" ꯍꯣ, ꯇꯥꯔꯦ ꯇꯥꯔꯦ, ꯊꯣꯡꯖꯒꯦ꯫ ꯅꯆꯥꯅꯨꯄꯥ ꯊꯕꯛ ꯑꯍꯥꯟꯕ ꯆꯠꯄꯒꯤꯁꯨ ꯑꯦꯟꯁꯥꯡ ꯑꯍꯥꯎꯕ, ꯍꯜꯂꯛꯄꯒꯤꯁꯨ ꯑꯍꯥꯎꯕ ꯊꯣꯡꯗꯣꯏꯕ? ꯊꯣꯡꯒꯗꯕꯅꯤꯅꯦ꯫ ꯃꯤ ꯉꯁꯥꯏ ꯑꯌꯨꯛꯇꯒꯤ ꯊꯕꯛ ꯇꯧꯕꯗꯨꯗ ꯏꯆꯥꯗꯣ ꯋꯥꯔꯝꯂꯅꯤꯅꯦ꯫ ꯑꯗꯨꯗꯤ ꯅꯆꯥꯅꯨꯄꯥꯅ ꯅꯨꯄꯤꯒ ꯆꯦꯜꯂꯛꯑꯗꯤ ꯀꯝꯗꯧꯕ? ꯃꯃꯥ, ꯑꯗꯨꯗꯤ ꯂꯩꯕꯥꯛ ꯈꯨꯟꯖꯥꯎꯗꯨꯝ ꯊꯤꯟꯒꯦꯅꯦ꯫ ꯃꯣꯏ ꯃꯄꯥꯁꯤꯗꯤꯕ꯫ ꯑꯣꯐꯤꯁ ꯍꯜꯂꯛꯄ ꯃꯇꯝꯗꯤ ꯉꯁꯥꯏꯅ ꯑꯣꯏꯔꯦꯕ, ꯍꯧꯖꯤꯛꯐꯥꯎ ꯀꯩꯝ ꯍꯥꯏꯔꯛꯇꯦꯃꯤ꯫ ꯅꯠꯇꯦ, ꯑꯣꯐꯤꯁꯀꯤ ꯊꯕꯛꯀꯗꯣ ꯌꯨꯝꯗꯁꯨ ꯇꯧꯔꯖꯥꯠꯂꯣꯕ? ꯅꯠꯇ꯭ꯔꯒ ꯑꯣꯐꯤꯁ ꯀꯥꯕꯤ ꯅꯨꯄꯤꯒ ꯈꯪꯅꯈ꯭ꯔꯖꯥꯠꯂꯣ? ꯅꯨꯄꯤꯒ ꯋꯥꯔꯤꯒ ꯁꯥꯈ꯭ꯔꯖꯥꯠꯂꯣ? ꯃꯥꯒꯤꯁꯦ ꯑꯩ ꯀꯩꯗꯧꯔꯒꯦ? ꯁꯨꯝ ꯁꯥꯎꯅꯤꯡꯉꯛꯂꯦꯕꯣ꯫ ꯅꯨꯃꯤꯗꯥꯡꯒꯤ ꯄꯨꯡ 7 ꯇꯥꯕ ꯃꯇꯝꯅꯤ꯫ ꯐꯣꯟꯒꯤ ꯔꯤꯡ ꯈꯤꯡꯂꯛꯏ꯫ ꯍꯦꯜꯂꯣ, ꯑꯣꯐꯤꯁ ꯍꯜꯂꯛꯇ ꯉꯥꯏꯔꯤꯕꯣ? ꯑꯁ, ꯅꯪꯁꯤꯗꯤꯕ꯫ ꯀꯨꯏꯔꯦ ꯍꯜꯂꯛꯄ꯫ ꯑꯗꯨꯒ ꯍꯜꯂꯛꯂꯒ ꯍꯥꯏꯔꯛꯀꯦ ꯍꯥꯏꯔꯒ ꯀꯩꯗꯧꯔꯕ? ꯀꯩꯗꯧꯔꯤꯅꯣꯕ ꯉꯁꯥꯏꯗꯒꯤ? ꯅꯠꯇꯦ, ꯑꯣꯐꯤꯁꯀꯤ ꯅꯨꯄꯤꯁꯤꯡꯗꯨꯒ ꯋꯥꯔꯤ ꯁꯥꯔꯨꯔꯤꯔꯥꯕ? ꯅꯠꯇꯦꯍꯦ, ꯅꯪꯁꯤꯗꯤꯕ꯫ ꯅꯠꯇ꯭ꯔꯗꯤ ꯀꯔꯤ? ꯑꯣ, ꯑꯩꯈꯣꯏ ꯃꯥꯅꯅꯦ, ꯑꯩ ꯍꯜꯂꯛꯄꯗ ꯆꯥꯛ ꯂꯣꯏꯔꯒ ꯂꯩꯔꯝꯃꯦ꯫ ꯑꯗꯨꯗ ꯕꯕꯥꯅ ꯆꯥꯛ ꯆꯥꯊꯣꯛꯑꯁꯦꯅ ꯑꯩꯁꯨ ꯐ꯭ꯔꯦꯁ ꯑꯣꯏꯊꯣꯛꯑꯒ ꯆꯥꯛ ꯆꯥꯔꯦ꯫ ꯑꯗꯨ ꯂꯣꯏꯔꯒ ꯅꯉꯣꯟꯗ ꯐꯣꯟ ꯇꯧꯔꯛꯏꯁꯤꯗꯤꯕ, ꯏꯕꯦꯝꯃ꯫ ꯑꯗꯣ ꯑꯣꯐꯤꯁꯇꯣ ꯅꯨꯄꯤ ꯌꯥꯝ ꯌꯥꯎꯕ꯭ꯔꯣ? ꯑꯗꯨꯝ ꯌꯥꯎꯋꯦ꯫ ꯂꯩꯁꯥꯕꯤꯁꯨ? ꯍꯣꯏ꯫ ꯍꯔꯥꯎꯕ꯭ꯔꯣ? ꯀꯩꯒꯤ ꯍꯔꯥꯎꯗꯣꯏꯅꯣ ꯍꯥꯏꯁꯦ? ꯂꯩꯁꯥꯕꯤ ꯌꯥꯎꯕꯒꯤ꯫ ꯁꯣꯅꯣ! ꯅꯪ ꯌꯥꯝ ꯇꯥꯅꯤꯡꯗꯦꯀꯣ꯫ ꯋꯥꯒ ꯋꯥꯕꯅꯦ꯫ ꯋꯥꯔꯝꯂꯅꯤ, ꯌꯨꯝꯗ ꯂꯩꯔꯕꯅꯤꯅ꯫ ꯑꯣꯐꯤꯁꯇ ꯂꯩꯕ ꯑꯣꯏꯔꯝꯂꯗꯤ ꯋꯥꯕꯗꯣ ꯐꯒꯗꯕ, ꯃꯁꯛ ꯐꯖꯕꯤ ꯃꯌꯥꯝꯗꯣ ꯎꯕꯗ꯫ ꯏꯕꯦꯝꯃ, ꯅꯪꯗꯧꯅ ꯐꯖꯕꯤ ꯑꯃꯠꯇꯕꯨ ꯌꯥꯎꯗꯦꯅꯦ꯫ ꯑꯗꯣ ꯑꯩ ꯇꯨꯝꯅꯕ ꯇꯧꯔꯒꯦ, ꯋꯥꯁꯨ ꯋꯥꯔꯦ ꯉꯁꯤꯗꯤ꯫ ꯍꯌꯦꯡꯁꯨ ꯐꯥꯏꯜ ꯃꯌꯥꯝ ꯑꯃ ꯂꯩꯍꯧꯔꯤ꯫ ꯇꯨꯝꯃꯣ, ꯇꯨꯝꯃꯣ, ꯄꯣꯊꯥꯖꯔꯣ, ꯃꯪ ꯅꯨꯡꯉꯥꯏꯖꯔꯣ꯫ ꯅꯅꯥꯎ, ꯆꯥꯛ ꯆꯥꯅꯕ ꯇꯧꯔꯁꯤ ꯂꯥꯛꯑꯣ꯫ ꯀꯩꯗꯧꯔꯒꯦ ꯑꯃꯨꯛ ꯄꯣꯝꯃꯒ ꯂꯩꯔꯤꯗꯨꯅ? ꯃꯌꯣꯜꯒ ꯋꯥꯔꯤ ꯁꯥꯟꯅꯗ꯭ꯔꯕꯣ? ꯁꯥꯏꯌꯦ ꯆꯦ, ꯇꯨꯝꯈ꯭ꯔꯦ꯫ ꯋꯥꯔꯦꯅ꯫ ꯈꯪꯗ꯭ꯔꯦꯗ꯫ ꯆꯦ, ꯑꯣꯐꯤꯁꯇ ꯂꯩꯁꯥꯕꯤꯁꯨ ꯌꯥꯎꯋꯦ ꯍꯥꯏꯌꯦ꯫ ꯌꯥꯎꯗ꯭ꯔꯗꯤ ꯀꯩꯅꯣ? ꯂꯩꯁꯥꯕꯤ ꯃꯌꯥꯝꯗꯨꯒ ꯅꯨꯡꯇꯤꯒꯤ ꯊꯦꯡꯅꯔꯅꯤ, ꯋꯥꯔꯤꯁꯨ ꯇꯣꯏꯅ ꯑꯗꯨꯝ ꯁꯥꯟꯅꯔꯅꯤ, ꯑꯗꯨꯒ ꯃꯔꯤ ꯂꯩꯅꯈꯤꯕꯁꯨ ꯌꯥꯏ ꯆꯦ꯫ ꯌꯥꯔꯦ ꯏꯕꯦꯝꯃ, ꯅꯪꯁꯨ ꯋꯥꯈꯜꯒꯗꯤꯅꯦ, ꯃꯌꯣꯜꯅꯕꯨꯅꯦ, ꯅꯪ ꯅꯠꯇꯕ ꯑꯇꯣꯞꯄ ꯅꯨꯄꯤ ꯃꯔꯤ ꯂꯩꯅꯈꯤꯅꯤ ꯀꯥꯏꯗꯨꯅꯦ, ꯅꯪꯅꯦ, ꯅꯃꯪꯗꯐꯥꯎ ꯃꯪꯉꯨꯅꯨꯀꯣ ꯏꯕꯦꯝꯃ꯫ ꯑꯩꯈꯣꯏ ꯆꯦꯒꯤ ꯐꯥꯒꯤ ꯇꯧꯕꯤꯁꯦ ꯍꯦꯛꯇ ꯇꯧꯔꯛꯑꯅꯤ꯫ ꯂꯥꯛꯑꯣ, ꯂꯥꯛꯑꯣ, ꯕꯕꯥꯒ ꯏꯃꯥꯒꯁꯨ ꯉꯥꯏꯔꯝꯃꯤꯅꯤ, ꯆꯥꯛ ꯆꯥꯊꯣꯛꯎꯔꯁꯤ ꯂꯥꯛꯑꯣ꯫ ꯑꯁꯨꯝꯅ ꯊꯥ 2ꯒꯤ ꯃꯇꯨꯡ ꯁꯨꯖꯜꯂꯛꯂꯦ, ꯃꯌꯣꯜꯅ ꯑꯣꯐꯤꯁ ꯀꯥꯕ꯫ ꯑꯣꯐꯤꯁꯇ꯫ ꯉꯁꯤꯗꯤ ꯁꯦꯂꯔꯤ ꯐꯪꯕꯅꯤ ꯃꯌꯥꯝ, ꯀꯩꯅꯣꯝꯃ ꯆꯥꯁꯤꯗꯅ꯫ ꯁꯥꯔ, ꯌꯥꯏꯌꯦ, ꯑꯗꯣ ꯍꯌꯦꯡꯁꯦ ꯁꯟꯗꯦꯁꯨ ꯑꯣꯏꯔꯦ, ꯁꯥꯔ ꯑꯩꯈꯣꯏꯗ ꯑꯣꯏꯅ ꯆꯥꯛ ꯁꯤꯟꯖꯔꯝꯃꯒꯦ꯫ ꯁꯥꯔ ꯊꯕꯛ ꯂꯩꯕꯤꯕ꯭ꯔꯣ? ꯊꯕꯛꯄꯨꯗꯤ ꯂꯩꯇꯦꯗ꯫ ꯍꯣꯏ, ꯐꯔꯦ ꯑꯗꯨꯗꯤ, ꯍꯌꯦꯡ ꯑꯣꯏꯅ ꯑꯩ ꯂꯥꯛꯂꯒꯦ꯫ ꯏꯕꯦꯝꯃ, ꯁꯥꯔꯁꯦ ꯄꯥꯈꯪꯅꯤ, ꯆꯥꯟꯁ ꯌꯦꯡꯍꯧꯕ ꯌꯥꯏ꯫ ꯑꯩꯈꯣꯏ ꯁꯥꯔꯁꯦ ꯃꯤ ꯌꯥꯝ ꯐꯩꯕ ꯃꯥꯜꯂꯤ꯫ ꯑꯗꯣ ꯆꯥꯟꯁ ꯌꯦꯡ ꯃꯥꯡꯍꯟꯒꯅꯨꯀꯣ꯫ ꯑꯩꯈꯣꯏꯅꯒꯅꯦ ꯂꯩꯁꯥꯕꯤ ꯑꯣꯏꯔꯝꯃꯗꯤꯕꯀꯣ꯫ ꯇꯥꯅꯤꯡꯗꯦꯍꯦ ꯅꯣꯏꯁꯤꯗꯤꯕ꯫ ꯃꯌꯣꯜ ꯑꯣꯐꯤꯁ ꯍꯜꯂꯛꯂꯦ꯫ ꯂꯥꯏꯖꯅ ꯐꯣꯟ ꯇꯧꯔꯛꯏ꯫ ꯍꯜꯂꯣ, ꯗꯥ, ꯀꯩꯗꯧꯔꯝꯃꯤꯅꯣ? ꯊꯕꯛ ꯑꯃ ꯁꯨꯝ ꯇꯧꯔꯝꯕꯅꯦ꯫ ꯍꯧꯖꯤꯛꯀꯥꯟꯁꯦ ꯗꯥꯁꯦ ꯊꯕꯛ ꯌꯥꯝꯅ ꯆꯤꯟꯈ꯭ꯔꯦ, ꯐꯣꯟꯁꯨ ꯇꯧꯕꯤꯔꯛꯈꯤꯗ꯭ꯔꯦ, ꯎꯖꯒꯦ ꯐꯥꯎ ꯐꯪꯈꯤꯗ꯭ꯔꯦꯅꯦ꯫ ꯊꯕꯛꯅ ꯌꯥꯗꯕꯒꯤꯅꯦ꯫ ꯑꯗꯣ ꯎꯅꯗꯕꯁꯨ ꯀꯨꯏꯔꯦ, ꯍꯌꯦꯡꯗꯤ ꯁꯟꯗꯦꯅꯤ, ꯎꯅꯕ ꯌꯥꯒꯗ꯭ꯔꯣ? ꯑꯩ ꯍꯌꯦꯡ ꯊꯕꯛ ꯂꯩꯌꯦ, ꯑꯣꯐꯤꯁꯀꯤ꯫ ꯀꯩꯅꯣ? ꯁꯟꯗꯦꯁꯨ ꯑꯣꯐꯤꯁꯀꯤ ꯊꯕꯛ ꯂꯩꯅꯕ꯭ꯔꯣ? ꯊꯕꯛ ꯌꯥꯝꯕꯒꯤꯅꯦ꯫ ꯐꯔꯦ, ꯑꯩ ꯇꯨꯝꯃꯒꯦ꯫ ꯋꯥ ꯌꯥꯝ ꯉꯥꯡꯅꯤꯡꯗꯕ ꯃꯥꯜꯂꯦ꯫ ꯌꯥꯝ ꯍꯣꯡꯂꯦ ꯗꯥꯁꯦ꯫ ꯃꯌꯣꯜꯗꯣ ꯀꯩꯁꯨ ꯍꯥꯏꯔꯝꯗꯕꯤꯗ ꯐꯣꯟꯗꯣ ꯊꯝꯈ꯭ꯔꯦ꯫ ꯍꯣꯡꯗꯤ ꯌꯥꯝ ꯍꯣꯡꯂꯦ ꯑꯣꯐꯤꯁ ꯀꯥꯕꯗꯒꯤ ꯗꯥ ꯃꯌꯣꯜꯁꯦ꯫ ꯁꯟꯗꯦꯒꯤ ꯑꯌꯨꯛꯅꯤ꯫ ꯏꯃꯥ, ꯑꯩꯒꯤ ꯆꯥꯛ ꯍꯥꯞꯄꯨꯔꯅꯨꯀꯣ꯫ ꯑꯦ, ꯀꯩꯒꯤꯅꯣꯅꯦ? ꯅꯣꯡꯃꯥꯏꯖꯤꯡ ꯅꯨꯃꯤꯠꯁꯤꯗ ꯀꯗꯥꯏ ꯆꯠꯀꯦ ꯍꯥꯏꯕꯅꯣ? ꯏꯃꯥ, ꯇꯣꯂꯣꯞ ꯐꯪꯕꯒꯤ ꯁ꯭ꯇꯥꯐꯁꯤꯡꯒ ꯆꯥꯛ ꯂꯩꯌꯦ, ꯑꯗꯨꯒꯤꯅꯦ ꯏꯃꯥ꯫ ꯐꯔꯦ ꯐꯔꯦ, ꯑꯗꯣ ꯀꯨꯏꯗꯤ ꯀꯨꯏꯔꯛꯀꯅꯨꯀꯣ꯫ ꯍꯣꯏꯕ ꯏꯃꯥ, ꯑꯗꯣ ꯑꯩ ꯆꯠꯂꯨꯈꯤꯒꯦ꯫ ꯂꯥꯏꯖꯒ ꯂꯝꯕꯤꯗ ꯉꯥꯟꯕꯒ ꯊꯦꯡꯅꯔꯝꯃꯤ꯫ ꯉꯥꯟꯕ, ꯀꯗꯥꯏ ꯆꯠꯂꯨꯕꯅꯣ? ꯏꯆꯦ, ꯐꯧ ꯊꯤꯜꯂꯨꯕꯅꯦ꯫ ꯅꯣꯏ ꯗꯥꯗ ꯊꯤꯜꯍꯜꯂꯨ ꯌꯥꯗ꯭ꯔꯣ? ꯁꯟꯗꯦꯁꯨ ꯑꯣꯐꯤꯁ ꯆꯠꯂꯝꯃꯅꯤꯅꯦ ꯍꯧꯖꯤꯛꯀꯥꯟꯁꯦ꯫ ꯆꯠꯇꯦꯗ ꯏꯆꯦ꯫ ꯅꯣꯏ ꯗꯥꯅꯗꯤ ꯉꯁꯤ ꯁꯟꯗꯦ ꯅꯨꯃꯤꯠꯁꯦ ꯑꯣꯐꯤꯁꯇ ꯊꯕꯛ ꯂꯩ ꯍꯥꯏꯔꯝꯃꯤꯅ ꯑꯩꯉꯣꯟꯗ꯫ ꯏꯆꯦꯗ ꯐꯥꯒꯤ ꯇꯧꯕ ꯑꯣꯏꯔꯝꯅꯤꯌꯦ꯫ ꯃꯣꯏ ꯑꯣꯐꯤꯁꯀꯤ ꯁ꯭ꯇꯥꯐꯁꯤꯡꯒ ꯇꯣꯂꯣꯞ ꯐꯪꯕꯒꯤ ꯆꯥꯛ ꯆꯥꯃꯤꯟꯅꯅꯤ ꯍꯥꯏꯔꯝꯃꯤꯅ ꯉꯁꯥꯏ꯫ ꯑꯣ, ꯐꯔꯦ ꯐꯔꯦ, ꯑꯗꯨꯗꯤ ꯏꯆꯦꯁꯨ ꯆꯠꯂꯒꯦꯀꯣ꯫ ꯑꯁꯨꯝꯅ ꯂꯥꯏꯖꯗꯣ ꯃꯌꯨꯝꯗ ꯆꯪꯂꯛꯂꯦ꯫ ꯀꯔꯤꯒꯤꯅꯣꯕ ꯗꯥ ꯃꯌꯣꯜꯅ ꯑꯩꯉꯣꯟꯗ ꯑꯁꯦꯡꯕ ꯍꯥꯏꯗ꯭ꯔꯤꯁꯦ? ꯑꯁꯦꯡꯕ ꯑꯃ ꯈꯪꯗꯕ ꯌꯥꯔꯣꯏꯗꯧꯔꯤ꯫ ꯑꯩ ꯀꯣꯜ ꯇꯧꯒꯦ, ꯑꯩ ꯍꯧꯖꯤꯛ꯫ ꯐꯣꯟꯒꯁꯦ ꯄꯥꯏꯈꯠꯂꯛꯇꯦꯕ꯫ ꯑꯃꯨꯛꯀ ꯇꯧꯒꯦ꯫ ꯀꯔꯤꯒꯤꯅꯣꯕ ꯐꯣꯟꯒꯁꯦ ꯑꯝꯇ ꯄꯥꯏꯈꯠꯂꯛꯇꯦꯕ? ꯇꯥꯟꯖꯥꯗꯨꯗ ꯂꯥꯏꯖꯒ ꯑꯉꯥꯡ ꯑꯣꯏꯔꯤꯉꯩꯗꯒꯤ ꯂꯨꯅ ꯇꯤꯟꯅꯖꯔꯛꯄꯤ ꯃꯔꯨꯞ ꯑꯃ ꯂꯥꯛꯂꯝꯃꯤ꯫ ꯃꯃꯤꯡꯅ ꯊꯥꯗꯣꯏ, ꯏꯝꯐꯥꯜꯗ ꯅꯔꯁ ꯑꯣꯏꯔꯒ ꯂꯩꯕꯤꯅꯤ꯫ ꯂꯥꯏꯖꯥ! ꯂꯥꯏꯖꯥ! ꯈꯣꯟꯖꯦꯜꯁꯦ ꯅꯨꯡꯁꯤꯈ꯭ꯔꯦꯗ꯫ ꯍꯣ, ꯇꯥꯔꯦ, ꯇꯥꯔꯦ꯫ ꯂꯥꯏꯖꯥ! ꯊꯥꯗꯣꯏ! ꯀꯨꯏꯔꯕꯒꯤ ꯇꯨꯡꯁꯤꯗ ꯀꯩꯒꯤꯅꯣ ꯀꯞꯂꯤꯗꯨꯕꯣ? ꯁꯦ, ꯄꯛꯆꯗꯦꯀꯣ, ꯀꯞꯄꯛꯀꯅꯨ꯫ ꯅꯪꯗꯤꯅꯦ, ꯃꯣꯃꯣꯟ ꯅꯣꯛꯂꯒ ꯂꯩꯕꯗꯣ, ꯑꯗꯨꯅ ꯍꯦꯟꯅ ꯄꯛꯆꯩ ꯅꯪꯗꯤ꯫ ꯊꯥꯗꯣꯏ, ꯅꯨꯡꯉꯥꯏꯕꯒꯤ ꯄꯤꯅꯤ ꯅꯪꯅ ꯉꯁꯤ ꯂꯥꯛꯄꯁꯦ, ꯌꯥꯝ ꯍꯔꯥꯎꯋꯦ ꯑꯩ꯫ ꯅꯅꯥꯎ, ꯑꯦ, ꯊꯥꯗꯣꯏ, ꯅꯪꯗꯤ ꯀꯩ ꯅꯨꯃꯤꯠꯇ ꯂꯥꯛꯀꯦ? ꯆꯦ, ꯉꯁꯥꯏ ꯂꯥꯛꯄꯅꯦ, ꯌꯨꯝ ꯍꯦꯛ ꯌꯧꯕꯒ ꯂꯥꯏꯖ ꯎꯅꯤꯡꯗꯃꯟꯗꯅ ꯂꯥꯛꯂꯤꯅꯦ꯫ ꯏꯃꯨꯡ ꯆꯪꯉꯝꯃꯣ, ꯆꯦ ꯏꯅꯥꯎꯒꯤ ꯆꯥꯅꯕ ꯀꯩꯅꯣꯝ ꯂꯩꯔꯨꯒꯦ꯫ ꯆꯦꯆꯦ, ꯁꯤꯡꯖꯨ ꯑꯣꯏꯅ ꯂꯩꯔꯛꯑꯣ, ꯑꯗꯨꯒ ꯄꯥꯛꯅꯝꯒ꯫ ꯏꯀꯥꯏ ꯈꯪꯗꯕꯤ, ꯁꯤꯗꯤꯕ꯫ ꯂꯥꯛꯄꯒ ꯆꯥꯒꯦꯒ ꯍꯥꯟꯅ ꯍꯥꯏꯅꯦ꯫ ꯅꯊꯧꯔꯣ? ꯅꯉꯣꯟꯗ ꯍꯥꯏꯕ꯭ꯔꯣ? ꯃꯤ ꯑꯩꯈꯣꯏ ꯆꯦꯗ ꯍꯥꯏꯖꯕ꯫ ꯍꯧꯔꯛꯂꯕ ꯅꯕꯥꯅꯤ ꯑꯃꯨꯛ? ꯅꯅꯥꯎ, ꯆꯥ ꯂꯣꯜꯂꯝꯃꯨꯀꯣ꯫ ꯂꯥꯏꯖ, ꯀꯝꯗꯧꯔꯤꯒꯦ ꯅꯪꯕꯣ? ꯂꯩꯔꯤꯌꯦ ꯑꯗꯨꯝ꯫ ꯅꯪ ꯃꯥꯒ ꯋꯥꯔꯤ ꯁꯥꯕ꯭ꯔꯣ? ꯀꯅꯥꯅꯣ ꯍꯥꯏꯁꯦ? ꯗꯥ ꯃꯌꯣꯜꯒ꯫ ꯑꯁꯦꯡꯀꯤꯔꯣ ꯍꯥꯏꯁꯦ? ꯍꯣꯏ꯫ ꯀꯩꯅꯣ ꯎꯪ ꯎꯪꯕꯣ? ꯑꯩ ꯀꯩꯅꯣꯝ ꯍꯥꯏꯒꯦ ꯇꯧꯕꯅꯤ ꯗꯥ ꯃꯌꯣꯜꯒꯤ ꯃꯔꯝꯗ꯫ ꯅꯅꯥꯎ, ꯆꯥ ꯂꯣꯜꯂꯕꯣ ꯅꯪꯕꯣ? ꯂꯣꯟꯗ꯭ꯔꯤꯌꯦ ꯆꯦ꯫ ꯅꯪ ꯍꯟꯗꯛꯁꯦ ꯇꯧꯔꯝꯃꯨ ꯍꯥꯏꯕ ꯊꯕꯛꯁꯦ ꯍꯦꯛꯇ ꯇꯧꯔꯝꯃꯣꯏꯕ꯫ ꯀꯩꯗꯧꯔꯒꯦ ꯅꯪꯕꯣ? ꯏꯆꯦ, ꯂꯞꯀꯤ ꯂꯥꯏꯅꯥꯒ ꯅꯥꯔ ꯖꯥꯠꯂꯣ ꯑꯩꯈꯣꯏ ꯐꯖꯕꯤꯁꯤꯕꯣ? ꯌꯥꯝ ꯇꯥꯅꯤꯡꯗꯦꯀꯣ ꯅꯣꯏ ꯑꯅꯤꯒꯤ ꯋꯥꯔꯤꯗꯣ꯫ ꯂꯣꯟꯖꯔꯨꯔꯒꯦ ꯆꯥꯒꯗꯣ ꯑꯩ꯫ ꯑꯁꯨꯝꯅ ꯆꯥ ꯊꯛꯃꯤꯟꯅꯔꯕ ꯃꯇꯨꯡ ꯊꯥꯗꯣꯏꯗꯣ ꯃꯌꯨꯝꯗ ꯆꯠꯂꯒꯦꯅ ꯊꯣꯛꯂꯛꯂꯝꯃꯤ꯫ ꯑꯗꯨꯗ ꯂꯥꯏꯖꯅ, "ꯅꯪ ꯉꯁꯥꯏ ꯍꯥꯏꯅꯤ ꯍꯥꯏꯕꯗꯣ ꯀꯩꯅꯣ ꯍꯥꯏꯔꯝꯃꯣ?" "ꯀꯩꯅꯣ?" "ꯗꯥ ꯃꯌꯣꯜꯒꯤ ꯃꯔꯝꯗ ꯀꯩꯅꯣꯝꯃ ꯍꯥꯏꯒꯦꯅ ꯇꯧꯔꯝꯕꯗꯣ ꯑꯩꯈꯣꯏ ꯆꯦ ꯂꯥꯛꯄꯗꯒꯤ ꯇꯨꯃꯤꯟ ꯂꯩꯅꯈꯤꯕꯗꯣ?" "ꯋꯥꯔꯤꯗꯣ ꯌꯥꯝ ꯁꯥꯡꯉꯤ, ꯍꯌꯦꯡ ꯍꯥꯏꯔꯒꯦ ꯑꯩ꯫" "ꯐꯔꯦ, ꯑꯗꯨꯗꯤ ꯑꯩ ꯍꯌꯦꯡ ꯅꯣꯏꯗ ꯂꯥꯛꯑꯒꯦ꯫" "ꯍꯣꯏ, ꯑꯌꯨꯛ ꯉꯟꯅ ꯂꯥꯛꯎꯀꯣ, ꯆꯥ ꯍꯥꯞꯄꯝꯃꯒꯦ꯫ ꯑꯗꯨꯗꯤ ꯑꯩ ꯆꯠꯂꯝꯃꯒꯦꯀꯣ꯫" "ꯆꯦ, ꯑꯩ ꯆꯠꯂꯨꯈꯤꯒꯦ꯫" ꯀꯔꯤ ꯋꯥꯔꯤ ꯑꯣꯏꯖꯥꯠꯅꯣ ꯈꯪꯅꯤꯡꯈ꯭ꯔꯦꯗ ꯑꯩꯗꯤ꯫ ꯃꯌꯣꯜꯗꯣ ꯑꯣꯐꯤꯁꯇꯒꯤ ꯍꯜꯂꯛꯄꯒ ꯂꯥꯏꯖꯗ ꯀꯣꯜ ꯇꯧꯔꯛꯂꯝꯃꯤ꯫ ꯍꯜꯂꯣ, ꯗꯥ꯫ ꯀꯩꯒꯤꯅꯣ ꯐꯣꯟ ꯍꯟꯖꯤꯟ ꯍꯟꯖꯤꯟ ꯇꯧꯔꯛꯑꯝꯃꯤꯗꯨꯕꯣ? ꯃꯤꯅ ꯄꯥꯏꯈꯠꯂꯛꯇ꯭ꯔꯦ ꯍꯥꯏꯔꯗꯤ ꯀꯣꯛ ꯇꯣꯛꯄ ꯌꯥꯗ꯭ꯔꯣ? ꯉꯥꯛꯇꯪ ꯑꯣꯏꯔꯁꯨ ꯄꯥꯏꯈꯠꯂꯛꯄ ꯌꯥꯗꯕ꯭ꯔꯣ? ꯊꯕꯛ ꯌꯥꯝ ꯆꯤꯟꯕ꯭ꯔꯣ? ꯊꯕꯛꯅ ꯈꯨꯠ ꯊꯥꯗꯣꯛꯄ ꯌꯥꯗꯕꯒꯤꯅꯦ꯫ ꯁ꯭ꯇꯥꯐꯁꯤꯡꯗꯨꯒꯤ ꯂꯣꯏꯅꯃꯛ ꯂꯩꯔꯤꯕꯅꯦ꯫ ꯑꯩ ꯌꯥꯝ ꯏꯀꯥꯏ ꯁ꯭ꯇꯥꯐꯁꯤꯡꯒꯤ ꯃꯃꯥꯡꯗ꯫ ꯑꯣꯐꯤꯁꯇ ꯂꯩꯔꯤꯀꯥꯟꯗ ꯐꯣꯟ ꯇꯧꯔꯛꯀꯅꯨ, ꯑꯩ ꯐꯣꯟ ꯄꯥꯏꯈꯠꯂꯛꯑꯣꯏ꯫ ꯑꯗꯣ ꯑꯩ ꯊꯝꯃꯒꯦ꯫ ꯃꯌꯣꯜꯗꯣ ꯐꯣꯟ ꯊꯝꯈ꯭ꯔꯦ꯫ ꯑꯗꯨꯒ ꯂꯥꯏꯖꯅ, "ꯍꯜꯂꯣ, ꯗꯥ꯫ ꯀꯩ ꯅꯨꯡꯉꯥꯏꯇꯕ ꯂꯩꯕꯒꯤꯅꯣ ꯃꯥꯅ ꯋꯥꯔꯤ ꯁꯥꯅꯤꯡꯗ꯭ꯔꯤꯁꯦ? ꯏꯆꯥꯇꯣꯝꯕꯤ, ꯍꯣ, ꯇꯥꯔꯤꯕꯣ ꯅꯣꯏꯕꯣ? ꯏꯕꯦꯝꯃ ꯁꯤꯟꯊꯥ, ꯀꯗꯥꯏ ꯆꯠꯈ꯭ꯔꯖꯥꯠꯅꯣꯅꯦ? ꯕꯕꯥ, ꯇꯥꯔꯦ꯫ ꯁꯦ, ꯁꯦ, ꯏꯄꯥꯗ ꯑꯦꯟꯁꯥꯡꯒꯤ ꯄꯩꯁꯥ ꯃꯤꯅ ꯄꯤꯔꯛꯄꯅꯤ꯫ ꯏꯆꯥꯇꯣꯝꯕꯤ, ꯄꯥꯏꯁꯜꯂꯣ꯫ ꯅꯃꯥ ꯍꯜꯂꯛꯂꯒ ꯄꯤꯔꯣꯀꯣ꯫ ꯃꯃꯥꯒ ꯃꯆꯦꯒꯁꯨ ꯍꯜꯂꯛꯂꯦ꯫ ꯅꯅꯥꯎ, ꯁꯟꯙ꯭ꯌꯥꯒꯤ ꯊꯕꯛ ꯂꯣꯏꯁꯤꯟꯅꯕ ꯇꯧꯔꯁꯤ ꯂꯥꯛꯑꯣ꯫ ꯍꯣꯏ ꯆꯦꯆꯦ꯫ ꯏꯃꯥ, ꯕꯕꯥꯅ ꯄꯩꯁꯥ ꯄꯤꯔꯝꯕꯅꯦꯁꯦ, ꯁꯤ ꯂꯩꯔꯦ꯫ ꯅꯅꯥꯎ, ꯙꯨꯞ ꯊꯥꯎꯃꯩ ꯀꯠꯊꯣꯛꯂꯛꯑꯣ꯫ ꯆꯦꯆꯦ ꯆꯥꯛꯈꯨꯝꯗ ꯆꯪꯂꯒꯦ꯫ ꯆꯥꯛ ꯆꯥꯔꯒ ꯉꯟꯇꯥꯅ ꯄꯣꯊꯥꯔꯁꯦ꯫ ꯆꯦꯆꯦ ꯉꯁꯤꯗꯤ ꯌꯥꯝ ꯋꯥꯔꯦ꯫ ꯍꯣꯏ ꯆꯦꯆꯦ꯫ ꯆꯥꯛ ꯏꯁꯤꯡ ꯆꯥꯔꯒ ꯄꯣꯊꯥꯔꯦ꯫ ꯅꯣꯡꯉꯥꯜꯂꯦ꯫ ꯂꯥꯏꯖ ꯊꯥꯗꯣꯏ ꯍꯣꯏꯗ ꯆꯠꯅꯕ ꯁꯦꯝ ꯁꯥꯔꯤ꯫ ꯏꯆꯥꯇꯣꯝꯕꯤ, ꯅꯪꯕꯨ ꯊꯥꯗꯣꯏ ꯍꯣꯏꯗ ꯆꯠꯅꯤ ꯍꯥꯏꯕꯗꯨꯕꯨ ꯀꯔꯤ ꯀꯔꯤ ꯄꯨꯗꯣꯏꯅꯣꯅꯦ? ꯏꯃꯥ, ꯀꯩꯁꯨ ꯄꯨꯔꯣꯏꯗ꯫ ꯑꯉꯥꯎꯕꯤꯁꯤꯗꯤ ꯀꯩꯒꯤ ꯄꯨꯔꯣꯏꯗꯣꯏꯅꯣ? ꯁꯦ, ꯏꯪꯈꯣꯜꯗꯒꯤꯅꯦ ꯏꯃꯥꯅ ꯑꯋꯥꯊꯕꯤꯁꯦ ꯍꯦꯛꯂꯛꯄꯅꯤ꯫ ꯊꯥꯗꯣꯏꯒꯤꯅꯦ ꯏꯃꯥꯒ ꯕꯕꯥꯒ ꯆꯥꯅꯕ ꯄꯨꯕꯤꯔꯣ꯫ ꯑꯗꯨꯒꯅꯦ, ꯑꯦꯟꯁꯥꯡ ꯈꯔꯁꯤꯁꯨ ꯍꯦꯛ ꯄꯨꯕꯤꯔꯣ꯫ ꯍꯣꯏ ꯏꯃꯥ, ꯑꯗꯨꯗꯤ ꯑꯩ ꯑꯃꯨꯛ ꯆꯠꯂꯨꯈꯤꯒꯦꯀꯣ꯫ ꯂꯥꯏꯖ ꯊꯥꯗꯣꯏ ꯍꯣꯏ ꯌꯨꯝ ꯌꯧꯔꯦ꯫ ꯂꯥꯛꯑꯕꯣ? ꯑꯦ, ꯀꯩꯅꯣ ꯄꯨꯔꯛꯏ ꯃꯌꯥꯝꯁꯤꯗꯤ? ꯍꯣꯏ ꯏꯕꯦꯝꯃ, ꯏꯃꯥꯅꯅꯦ ꯏꯃꯥꯒ ꯕꯕꯥꯒ ꯄꯤꯖꯅꯕ ꯏꯃꯥꯅ ꯍꯥꯄꯛꯏꯅꯦ꯫ ꯅꯪꯅꯗꯤ ꯄꯤꯖꯅꯤꯡꯉꯝꯃꯣꯏꯅꯦ꯫ ꯂꯥꯛꯑꯣ, ꯏꯃꯨꯡ ꯆꯪꯉꯁꯦ, ꯏꯃꯥꯅ ꯆꯥꯛ ꯂꯣꯏꯔꯕꯅꯦ꯫ ꯑꯁꯨꯝꯅ ꯆꯥꯛ ꯆꯥꯃꯤꯟꯅꯔꯕ ꯃꯇꯨꯡ ꯂꯥꯏꯖꯅ, "ꯅꯪꯅ ꯉꯔꯥꯡ ꯍꯥꯏꯒꯦ ꯇꯧꯔꯝꯕꯗꯣ ꯀꯩ ꯋꯥꯅꯣ? ꯍꯥꯏꯔꯛꯎ꯫" ꯌꯥꯝ ꯇꯥꯅꯤꯡꯉꯕꯣ? ꯇꯥꯅꯤꯡꯉꯦ꯫ ꯗꯥ ꯃꯌꯣꯜꯗꯣ꯫ ꯗꯥ ꯃꯌꯣꯜ ꯀꯩꯗꯧꯔꯒꯦ? ꯅꯪ ꯃꯥꯒ ꯋꯥꯔꯤ ꯁꯥꯔꯤꯕꯣꯕ? ꯁꯥꯔꯤꯌꯦ ꯊꯥꯗꯣꯏ, ꯍꯥꯏꯒꯗꯕ ꯋꯥꯗꯣ ꯍꯥꯏꯔꯛꯑꯣ꯫ ꯑꯩ ꯏꯁꯥꯁꯦ ꯀꯩꯅꯣꯝ ꯇꯧꯔꯦꯃꯤ꯫ ꯍꯥꯏꯒꯦꯕ, ꯅꯪ ꯑꯝꯇ ꯄꯥꯈꯠꯈꯤꯅꯣꯕ꯫ ꯁꯨꯝ ꯇꯧꯕꯅꯦ, ꯑꯩꯗꯣ ꯅꯣꯡꯃꯅꯦ, ꯑꯌꯨꯛꯇꯅꯦ, ꯗ꯭ꯌꯨꯇꯤ ꯂꯣꯏꯔꯒꯅꯦ, ꯂꯥꯛꯄꯗꯅꯦ, ꯗꯥ ꯃꯌꯣꯜꯗꯣ꯫ ꯊꯥꯗꯣꯏ, ꯁꯠ ꯁꯠ ꯍꯥꯏꯔꯛꯑꯣꯃꯤ꯫ ꯀꯩꯗꯧꯔꯒꯦꯕ? ꯗꯥ ꯃꯌꯣꯜ ꯀꯩꯗꯧꯔꯒꯦ ꯍꯥꯏꯕ? ꯗꯥ ꯃꯌꯣꯜꯗꯣ ꯅꯨꯄꯤ ꯑꯃꯒꯅꯦ, ꯒꯥꯔꯤꯗ ꯆꯠꯃꯤꯟꯅꯕ ꯎꯏꯌꯦ꯫ ꯅꯨꯄꯤꯗꯣ ꯌꯥꯝ ꯀꯦ, ꯑꯗꯨꯒꯅꯦ, ꯗꯥ ꯃꯌꯣꯜꯁꯨ ꯌꯥꯝ ꯍꯔꯥꯎꯅ ꯎꯏ꯫ ꯑꯗꯨꯅ ꯑꯣꯏꯔꯝꯃꯅꯤ ꯃꯥ ꯍꯟꯗꯛꯁꯦ ꯑꯩꯅ ꯐꯣꯟ ꯇꯧꯕꯗꯅꯦ ꯌꯥꯝ ꯁꯥꯎꯔꯤꯗꯣ꯫ ꯎꯅꯁꯦ ꯍꯥꯏꯕꯁꯨ ꯌꯥꯗꯕꯅꯦꯕ ꯃꯥ꯫ ꯍꯟꯗꯛꯇꯤ ꯁꯟꯗꯦ ꯐꯥꯎ ꯊꯕꯛ ꯆꯤꯜꯂꯦ ꯍꯥꯏꯔꯒꯅꯦ ꯁ꯭ꯇꯥꯐꯁꯤꯡꯗꯨꯒꯅꯦ ꯆꯥꯛ ꯆꯥꯃꯤꯟꯅꯩ ꯍꯥꯏ꯫ ꯑꯗꯨꯗꯅꯦ ꯅꯨꯄꯤꯗꯨꯁꯨ ꯌꯥꯎꯔꯝꯂꯅꯤ꯫ ꯑꯗꯨꯒ ꯅꯪꯅ ꯃꯥꯒ ꯋꯥꯔꯤ ꯐꯖꯅ ꯁꯥꯟꯅꯩ ꯍꯥꯏꯔꯤꯅꯦꯕ꯫ ꯏꯕꯦꯝꯃ, ꯅꯪꯀꯣ ꯃꯥꯒꯤꯗꯃꯛꯅꯦ ꯐꯅꯕ ꯈꯟꯕꯗꯀꯣ ꯅꯪ ꯈꯛꯇꯅꯦ꯫ ꯑꯗꯨꯒ ꯃꯥꯗꯤ ꯏꯆꯝ ꯆꯝꯅ ꯂꯣꯏꯅꯕ ꯑꯣꯏꯔꯝꯕꯁꯨ ꯌꯥꯏꯗ, ꯁ꯭ꯇꯥꯐ ꯑꯣꯏꯕꯅꯤꯅ꯫ ꯌꯥꯔꯦ ꯏꯕꯦꯝꯃ, ꯇꯥꯅꯤꯡꯗ꯭ꯔꯦ꯫ ꯐꯔꯦ, ꯑꯗꯨꯗꯤ ꯑꯩ ꯑꯃꯨꯛ ꯆꯠꯂꯒꯦ꯫ ꯑꯩ ꯊꯤꯟꯗꯣꯛꯀꯦ ꯂꯥꯛꯑꯣ꯫ ꯑꯗꯣ ꯂꯥꯏꯖꯥ, ꯋꯥꯈꯜ ꯌꯥꯝ ꯈꯟꯖꯤꯟꯕꯤ ꯇꯧꯒꯅꯨꯀꯣ꯫ ꯁꯣꯝꯗꯅ ꯑꯣꯐꯤꯁꯇ ꯃꯌꯣꯜꯅ, "ꯉꯔꯥꯡꯒꯤ ꯆꯥꯛ ꯌꯦꯟꯁꯥꯡꯗꯣ ꯍꯥꯎꯈ꯭ꯔꯦꯗ꯫" "ꯑꯗꯨꯕꯨꯗꯤ ꯁꯥꯔ, ꯂꯩꯁꯥꯕꯤꯅ ꯊꯣꯡꯕꯅꯤꯅ ꯑꯃꯨꯛꯀꯁꯨ ꯍꯦꯟꯅ ꯍꯥꯎꯔꯝꯂꯅꯤ꯫" ꯅꯣꯏꯁꯦ ꯋꯥꯊꯤ ꯌꯥꯝ ꯉꯥꯡꯉꯤꯕꯣ, ꯃꯤ ꯁꯥꯔꯅ ꯆꯝꯅ ꯍꯥꯏꯕꯁꯤꯗ꯫ "ꯐꯔꯦ, ꯐꯔꯦ, ꯅꯇꯧ ꯇꯧꯅꯔꯣ꯫" ꯑꯣꯐꯤꯁꯀꯤ ꯃꯇꯝ ꯂꯣꯏꯔꯛꯂꯒ ꯒꯦꯠꯇ ꯂꯥꯏꯁꯅꯥꯗꯣ ꯂꯦꯞꯂꯒ ꯂꯩꯔꯝꯃꯤ꯫ "ꯌꯨꯝ ꯍꯟꯗꯣꯔꯕ ꯅꯠꯇ꯭ꯔꯣ? ꯂꯧꯕ ꯂꯥꯛꯇ꯭ꯔꯤꯕꯣ?" "ꯍꯣꯏ ꯁꯥꯔ꯫" "ꯑꯗꯨꯗꯤ ꯑꯩ ꯊꯤꯟꯕꯤꯔꯝꯃꯒꯦ ꯂꯥꯛꯑꯣ꯫" "ꯌꯥꯔꯅꯤꯗ ꯁꯥꯔ꯫" "ꯂꯥꯛꯑꯣꯅꯦ, ꯑꯩ ꯊꯤꯟꯕꯤꯔꯝꯃꯒꯦꯕ꯫" ꯂꯥꯏꯁꯅꯥꯅ ꯋꯥꯈꯜꯗ ꯈꯜꯂꯤ, "ꯐꯔꯦ, ꯉꯁꯤꯗꯤ ꯆꯥꯟꯁ ꯃꯥꯡꯍꯜꯂꯔꯣꯏꯒꯦ, ꯅꯨꯡꯁꯤ ꯍꯦꯛꯇ ꯍꯥꯏꯔꯒꯦ꯫